ꯀ꯭ꯔꯥꯏꯝꯁꯤ ꯀꯗꯥꯏꯐꯥꯎ ꯀꯃꯤꯠ ꯇꯧꯔꯒꯦꯕꯨ, ꯗ꯭ꯔꯒ, ꯐꯠꯇ꯭ꯔꯕ ꯅꯤꯁꯥꯁꯤ ꯄꯩꯁꯥ ꯁꯣꯠꯂꯒ ꯐꯥꯎ ꯄꯤꯖꯕ ꯌꯥꯎꯔꯛꯏ꯫ So somebody is there. ꯑꯩꯈꯣꯏꯒꯤ ꯅꯦꯁꯟꯁꯤ, ꯑꯩꯈꯣꯏꯒꯤ ꯃꯅꯤꯄꯨꯔꯤ ꯖꯥꯇꯤꯁꯤ, ꯃꯁꯤ ꯂꯩꯈꯥ ꯇꯥꯅꯕ ꯁꯤꯟꯕ ꯈꯔ ꯌꯥꯎꯔꯦ꯫ ꯃꯁꯤ ꯑꯩꯈꯣꯏ ꯄꯨꯟꯅ ꯊꯦꯡꯅꯃꯤꯟꯅꯕ ꯑꯃ ꯆꯪꯉꯤ꯫ ꯃꯁꯤ ꯁꯔꯀꯥꯔ ꯉꯥꯛꯇꯅ, ꯑꯣꯖꯥꯁꯤꯡ ꯉꯥꯛꯇꯅ, ꯅꯍꯥꯁꯤꯡ ꯉꯥꯛꯇꯅ ꯌꯥꯔꯣꯏ꯫ ꯑꯩꯈꯣꯏ ꯄꯨꯟꯅ ꯃꯁꯤ ꯈꯣꯡꯐꯝ ꯆꯦꯠꯅ ꯂꯦꯞꯄꯒ ꯊꯦꯡꯅꯃꯤꯟꯅꯕꯒꯤ ꯃꯇꯝꯗꯨ ꯑꯣꯏꯔꯦ ꯍꯥꯏꯕ ꯑꯃ ꯑꯩ ꯊꯝꯖꯅꯤꯡꯉꯤ꯫ ꯑꯗꯨꯒ ꯑꯩ ꯄꯨꯝꯅꯃꯛꯄꯨ ꯂꯦꯞꯆꯔꯤꯕ ꯃꯐꯝ ꯑꯁꯤꯗ ꯏꯀꯥꯏ ꯈꯨꯝꯅꯕ ꯎꯠꯆꯔꯤ꯫ ꯁꯝꯅ ꯕꯤꯛꯁꯤꯠ ꯚꯥꯔꯠ 2047 ꯁꯤꯒꯤ ꯚꯤꯖꯟꯁꯤꯗ ꯚꯥꯔꯠꯀꯤ ꯄ꯭ꯔꯙꯥꯟ ꯃꯟꯇ꯭ꯔꯤꯅ ꯃꯥꯂꯦꯝꯗ ꯂꯩꯔꯤꯕ ꯂꯩꯕꯥꯛꯁꯤꯡꯁꯤꯗꯒꯤ ꯑꯍꯦꯟꯕ ꯂꯩꯕꯥꯛ ꯑꯃ ꯑꯣꯏꯅꯕ ꯁꯦꯝꯒꯠꯄꯗ the role of youthꯇꯨꯅꯤ꯫ ꯚꯥꯔꯠꯀꯤ ꯂꯩꯔꯤꯕ ꯅꯍꯥꯁꯤꯡ, ꯃꯅꯤꯄꯨꯔꯒꯤ ꯂꯩꯔꯤꯕ ꯅꯍꯥꯁꯤꯡ ꯑꯗꯨꯅ ꯁꯤꯅ 2047ꯒꯤ ꯚꯥꯔꯠꯀꯤ ꯄ꯭ꯔꯙꯥꯟ ꯃꯟꯇ꯭ꯔꯤꯅ ꯃꯪꯉꯤꯕ ꯑꯃꯗꯤ ꯁꯦꯝꯒꯠꯂꯤꯕ ꯕꯤꯛꯁꯤꯠ ꯚꯥꯔꯠꯇꯨꯒꯤ ꯄꯥꯟꯗꯝꯗ ꯉꯁꯤꯒꯤ ꯅꯍꯥꯁꯤꯡ ꯑꯩꯈꯣꯏꯒꯤ ꯇꯪꯗꯨ ꯂꯩꯇꯥꯅ ꯐ꯭ꯔꯤ ꯐ꯭ꯔꯣꯝ ꯗ꯭ꯔꯒꯁ, ꯅꯤꯁꯥ ꯍꯥꯏꯕꯗꯨꯗꯒꯤ ꯇꯣꯈꯥꯏꯅ ꯂꯩꯈ꯭ꯔꯒ ꯑꯐꯕ ꯌꯨꯠ ꯑꯃ, ꯑꯐꯕ ꯅꯦꯁꯟ ꯑꯃ ꯑꯗꯨꯒꯨꯝꯕ ꯁꯦꯝꯕꯒꯤ ꯑꯗꯨꯒꯨꯝꯕ ꯄꯥꯟꯗꯝꯗꯨꯒꯤ ꯉꯁꯤ ꯅꯤꯡꯁꯤꯡꯕ ꯅꯨꯃꯤꯠ ꯑꯃꯅꯤ ꯍꯥꯏꯅ ꯊꯝꯖꯒꯦ꯫ ꯗ꯭ꯔꯒ ꯑꯦꯕ꯭ꯌꯨꯁ, ꯉꯁꯤꯒꯤ ꯁꯥꯇ꯭ꯔꯒꯤ ꯃꯤꯔꯣꯟꯅ ꯉꯁꯤ ꯊꯦꯡꯅꯔꯤꯕ ꯗ꯭ꯔꯒ ꯁꯤꯖꯤꯟꯅꯕ, ꯑꯦꯗꯤꯛ ꯑꯣꯏꯕ ꯁꯤꯒꯤ ꯁꯃꯥꯖꯁꯤꯗ ꯎꯔꯤꯕ ꯑꯁꯤꯅ ꯋꯥꯈꯜꯂꯣꯟ ꯑꯃꯅꯤ꯫ ꯃꯇꯝ ꯑꯃꯗ ꯑꯩꯈꯣꯏꯅ ꯅꯈꯣꯏꯒꯤ ꯆꯍꯤ ꯑꯣꯏꯔꯛꯄ ꯃꯇꯝꯗꯨꯗ ꯏꯆ ꯑꯦꯟ ꯑꯦꯕ꯭ꯔꯤ ꯋꯥꯟ, ꯑꯩꯈꯣꯏꯒꯤ ꯂꯦꯡꯒꯥ ꯈꯨꯗꯤꯡꯃꯛ ꯗ꯭ꯔꯒ ꯑꯦꯗꯤꯛ ꯑꯣꯏꯈꯤꯕꯗꯣ ꯏꯃꯥꯡꯗ ꯎꯍꯧꯏ꯫ We were really safe because of ꯑꯩꯈꯣꯏ ꯁꯥꯟꯅꯔꯣꯏ ꯑꯃ ꯑꯣꯏꯅ ꯍꯧꯔꯛꯄꯗꯒꯤ ꯗ꯭ꯔꯒ ꯁꯤꯖꯤꯟꯅꯗꯅ ꯉꯁꯤ ꯑꯩ ꯅꯈꯣꯏ ꯃꯌꯥꯝꯒꯤ ꯃꯔꯛꯇ ꯇꯤꯟꯕ ꯉꯝꯃꯤ ꯁꯤꯅꯤ ꯊꯝꯖꯅꯤꯡꯉꯤꯁꯦ꯫ ꯑꯗꯨꯅ ꯕꯤꯛꯁꯤꯠ ꯚꯥꯔꯠ 2047 ꯁꯤ ꯑꯩꯈꯣꯏ ꯃꯅꯤꯄꯨꯔꯁꯨ ꯚꯥꯔꯠꯀꯤ ꯆꯥꯎꯈꯠꯄꯗ, ꯚꯥꯔꯠꯀꯤ ꯑꯗꯨꯒꯨꯝꯕ ꯚꯤꯖꯅꯔꯤ ꯑꯣꯏꯕ ꯄ꯭ꯔꯙꯥꯟ ꯃꯟꯇ꯭ꯔꯤꯒꯤ ꯕꯤꯛꯁꯤꯠ ꯚꯥꯔꯠꯇꯨꯗ ꯑꯩꯈꯣꯏꯁꯨ ꯆꯠꯐꯝ ꯊꯣꯛꯏ꯫ ꯁꯝꯅ ꯑꯩꯈꯣꯏꯒꯤ ꯇ꯭ꯔꯦꯟ ꯈꯣꯡꯁꯥꯡ ꯐꯥꯎ ꯂꯥꯛꯏꯁꯤ ꯆꯦꯡ, ꯁꯤꯃꯦꯟ, ꯑꯩꯈꯣꯏꯒꯤ ꯃꯌꯥꯝ ꯑꯃ ꯄꯨꯔꯛꯄ ꯍꯧꯔꯦ꯫ ꯁꯤꯒꯤ ꯔꯦꯜꯋꯦ ꯁ꯭ꯇꯦꯁꯟꯁꯤ ꯏꯝꯐꯥꯜ ꯌꯧꯔꯛꯄꯗ 2028ꯀꯤ ꯗꯤꯁꯦꯝꯕꯔ ꯐꯥꯎꯗ ꯑꯩꯈꯣꯏ ꯇꯥꯔꯒꯦꯠ ꯊꯝꯃꯤ꯫ And at the same time, ꯃꯁꯤ ꯃꯣꯔꯦ ꯆꯠꯈꯤꯗꯣꯏꯅꯤ, ꯃꯣꯔꯦ ꯌꯧꯗꯣꯏꯅꯤ꯫ Then after that, Laos, Cambodia, ꯑꯗꯨ ꯑꯗꯥ ꯃꯌꯥꯝ ꯌꯧꯔꯀꯥꯟꯗ ꯁꯥꯎꯠ ꯏꯁ ꯑꯦꯁꯤꯌꯥꯒꯤ ꯒꯦꯠꯋꯦ ꯑꯣꯏꯔꯛꯀꯗꯕ ꯃꯅꯤꯄꯨꯔ꯫ ꯍꯥꯟꯅ ꯂꯨꯛ ꯏꯁ ꯄꯣꯂꯤꯁꯤ ꯍꯥꯏꯔꯝꯕꯗꯒꯤ ꯑꯦꯛ ꯏꯁ ꯄꯣꯂꯤꯁꯤ ꯍꯦꯟꯅ ꯊꯨꯖꯟꯅꯕ ꯁꯥꯎꯠ ꯏꯁ ꯑꯦꯁꯤꯌꯥꯒꯤ ꯑꯗꯨꯒꯨꯝꯕ ꯒꯦꯠꯋꯦ ꯑꯣꯏꯔꯤꯕ, ꯑꯣꯏꯒꯗꯧꯕ ꯁꯨꯒꯨꯝꯕ ꯃꯅꯤꯄꯨꯔꯒꯤ ꯉꯁꯤ ꯍꯧꯔꯛꯏꯕ ꯅꯍꯥꯁꯤꯡꯅ, ꯃꯅꯤꯄꯨꯔꯒꯤ ꯉꯁꯤ ꯍꯧꯔꯛꯏꯕ ꯏꯆꯥꯁꯤꯡꯅ, ꯅꯍꯥꯁꯤꯡꯅ ꯑꯩꯈꯣꯏꯒꯤ ꯗ꯭ꯔꯒꯁꯤꯗꯒꯤ ꯑꯩꯈꯣꯏ ꯊꯥꯞꯅ ꯂꯩꯕ ꯑꯃ ꯆꯪꯉꯤ꯫ ꯇꯣꯉꯥꯟ ꯇꯣꯉꯥꯟꯕ NGOꯁꯤꯡ ꯂꯥꯛꯇꯅ ꯑꯩꯈꯣꯏ ꯎꯅꯕ ꯌꯥꯎꯏ꯫ ꯑꯗꯨꯗ ꯅꯨꯡꯉꯥꯏ ꯅꯨꯡꯉꯥꯏꯇꯕ ꯋꯥꯔꯤꯁꯨ ꯂꯤꯔꯝꯃꯤ ꯗ꯭ꯔꯒꯁꯀꯤ꯫ ꯍꯧꯖꯤꯛꯀꯤ ꯉꯁꯤꯒꯤ ꯂꯩꯔꯤꯕ ꯐꯦꯅꯣꯃꯦꯅꯟꯁꯤꯗ ꯗ꯭ꯔꯒꯁꯤ ꯄꯩꯁꯥ ꯁꯣꯠꯂꯒ ꯄꯤꯖꯕꯁꯨ ꯌꯥꯎꯔꯦ꯫ ꯏꯟ ꯑꯋꯥꯔ ꯁꯣꯁꯥꯏꯇꯤ, ꯀ꯭ꯔꯥꯏꯝꯁꯤ ꯀꯗꯥꯏꯐꯥꯎ ꯀꯃꯤꯠ ꯇꯧꯔꯒꯦꯕꯨ, ꯗ꯭ꯔꯒ ꯐꯠꯇ꯭ꯔꯕ ꯅꯤꯁꯥꯁꯤ ꯄꯩꯁꯥ ꯁꯣꯠꯂꯒ ꯐꯥꯎ ꯄꯤꯖꯕ ꯌꯥꯎꯔꯦ꯫ So somebody is there, ꯑꯩꯈꯣꯏꯒꯤ ꯅꯦꯁꯟꯁꯤ, ꯑꯩꯈꯣꯏꯒꯤ ꯃꯅꯤꯄꯨꯔꯤ ꯖꯥꯇꯤꯁꯤ, ꯃꯁꯤ ꯂꯩꯈꯥ ꯇꯥꯅꯕ ꯁꯤꯟꯕ ꯈꯔ ꯌꯥꯎꯔꯦ꯫ ꯃꯁꯤ ꯑꯩꯈꯣꯏ ꯄꯨꯟꯅ ꯊꯦꯡꯅꯃꯤꯟꯅꯕ ꯑꯃ ꯆꯪꯉꯤ꯫ ꯃꯁꯤ ꯁꯔꯀꯥꯔ ꯉꯥꯛꯇꯅ, ꯑꯣꯖꯥꯁꯤꯡ ꯉꯥꯛꯇꯅ, ꯅꯍꯥꯁꯤꯡ ꯉꯥꯛꯇꯅ ꯌꯥꯔꯣꯏ꯫ ꯑꯩꯈꯣꯏ ꯄꯨꯟꯅ ꯃꯁꯤ ꯈꯣꯡꯐꯝ ꯆꯦꯠꯅ ꯂꯦꯞꯄꯒ ꯊꯦꯡꯅꯃꯤꯟꯅꯕꯒꯤ ꯃꯇꯝꯗꯨ ꯑꯣꯏꯔꯦ ꯍꯥꯏꯕ ꯑꯃ ꯑꯩ ꯊꯝꯖꯅꯤꯡꯉꯤ꯫ ꯑꯗꯨꯒ ꯑꯩꯅ ꯊꯝꯖꯅꯤꯡꯕꯁꯤ, ꯁꯥꯟꯇꯤ ꯂꯩꯇꯕ ꯂꯩꯕꯥꯛ ꯑꯃꯠꯇ ꯆꯥꯎꯈꯠꯄ ꯌꯥꯗꯦ꯫ ꯁꯥꯟꯇꯤ ꯂꯩꯇꯕ ꯂꯩꯕꯥꯛ ꯑꯃꯠꯇ ꯆꯥꯎꯈꯠꯄ ꯌꯥꯗꯦ, ꯆꯥꯎꯈꯠꯄꯒꯤ ꯏꯇꯤꯍꯥꯁꯇ ꯂꯩꯈꯤꯗꯦ꯫ ꯁꯣ, ꯊꯣꯛꯈ꯭ꯔꯤꯕ ꯀ꯭ꯔꯥꯏꯁꯤꯁ ꯍꯥꯏꯕ ꯇꯥꯏ, ꯃꯅꯤꯄꯨꯔ ꯀ꯭ꯔꯥꯏꯁꯤꯁ, ꯆꯍꯤ 3 ꯁꯨꯖꯜꯂꯛꯑꯦ, ꯍꯧꯖꯤꯛꯅ ꯈꯔ ꯏꯪꯊꯔꯛꯄ ꯃꯥꯜꯂꯤ꯫ ꯃꯁꯤ ꯑꯩꯈꯣꯏ ꯐꯣꯔꯒꯤꯚ ꯑꯦꯟ ꯐꯣꯔꯒꯦꯠꯅꯦꯁ, ꯑꯃꯅ ꯑꯃꯕꯨ ꯀꯥꯎꯊꯣꯛꯑꯒ, ꯑꯃꯅ ꯑꯃꯕꯨ ꯀꯥꯎꯊꯣꯛꯑꯒ ꯆꯥꯎꯈꯠꯄ ꯂꯝꯕꯤꯗ ꯆꯠꯇꯕ ꯇꯥꯔꯒꯗꯤ, ꯃꯗꯨ ꯅꯨꯡꯒꯤ ꯋꯥꯈꯜꯂꯣꯟꯗ ꯑꯗꯨꯝ ꯐꯨꯝꯗꯨꯅ ꯂꯩꯅꯕ ꯇꯥꯔꯒꯗꯤ, ꯑꯩꯈꯣꯏ ꯆꯥꯎꯈꯠꯄ ꯉꯝꯗꯕ ꯁꯃꯥꯖ ꯑꯃ ꯑꯣꯏꯍꯧꯒꯅꯤ꯫ ꯑꯗꯨꯅ ꯉꯁꯤ ꯑꯩ ꯁ꯭ꯇꯦꯠꯁꯤꯒꯤ ꯆꯤꯐ ꯃꯤꯅꯤꯁꯇꯔ ꯑꯃ ꯑꯣꯏꯅ ꯊꯝꯖꯔꯤ, ꯁꯔꯀꯥꯔꯅ ꯖꯁꯇꯤꯁ ꯇꯧꯒꯅꯤ꯫ Then trust deficit ꯂꯩꯔꯤꯕ, ꯀꯥꯡꯂꯨꯞ ꯈꯨꯗꯤꯡꯒꯤ ꯇ꯭ꯔꯁ ꯗꯤꯐꯤꯁꯤꯠ ꯂꯩꯔꯤꯁꯤ ꯃꯁꯤ ꯁꯝꯖꯟꯅꯕ ꯍꯣꯠꯅꯕꯗ ꯑꯆꯧꯕ ꯊꯧꯗꯥꯡ ꯂꯧꯔꯤ, ꯑꯗꯨꯒ ꯂꯧꯈꯤꯒꯅꯤ꯫ ꯑꯗꯩ ꯂꯣꯏꯅꯅ ꯊꯣꯛꯈ꯭ꯔꯤꯕ ꯏꯔꯥꯡꯁꯤꯅ ꯁꯥꯐꯨ ꯐꯪꯈ꯭ꯔꯕ ꯑꯗꯨꯒꯨꯝꯕꯁꯤꯡ ꯑꯗꯨꯒꯤ ꯌꯥꯝꯅ ꯍ꯭ꯌꯨꯃꯦꯅꯤꯇꯦꯔꯤꯌꯟ ꯑꯣꯏꯅ ꯑꯩꯈꯣꯏ ꯌꯦꯡꯁꯤꯟꯕꯒꯤ ꯃꯊꯧ ꯑꯃ ꯇꯥꯏ, ꯃꯗꯨ ꯌꯦꯡꯁꯤꯜꯂꯤ꯫ ꯑꯗꯣ ꯄꯨꯝꯅꯃꯛ ꯑꯁꯤꯗ ꯃꯌꯥꯝ, ꯏꯆꯥ ꯏꯁꯨ, ꯏꯆꯟ ꯏꯆꯦ, ꯑꯣꯖꯥꯁꯤꯡ, ꯑꯩꯈꯣꯏ ꯄꯨꯝꯅꯃꯛꯅ ꯃꯁꯤ ꯁꯍꯖꯣꯒ ꯄꯤꯅꯕꯤꯌꯨ ꯍꯥꯏꯅ ꯊꯝꯖꯔꯀꯥꯟꯗ ꯑꯩ ꯇꯦꯟꯖꯟꯖꯔꯤ꯫ ꯄꯨꯝꯅꯃꯛꯄꯨ ꯊꯥꯒꯠꯆꯔꯤ꯫ Thank you.